ꯑꯍꯥꯟꯕꯃꯛꯇꯗ Ningol Leichal ꯆꯦꯅꯦꯜꯅ ꯃꯌꯥꯝꯕꯨ ꯇꯔꯥꯝꯅ ꯑꯣꯛꯆꯔꯤ. ꯉꯁꯤꯁꯨ ꯃꯌꯥꯝꯒꯤꯗꯃꯛꯇ ꯌꯥꯝꯅ ꯅꯨꯡꯉꯥꯏꯔꯕ ꯐꯨꯡꯒꯥ ꯋꯥꯔꯤ ꯑꯃ ꯄꯨꯗꯨꯅ ꯂꯥꯛꯆꯔꯤ. ꯋꯥꯔꯤ ꯑꯁꯤꯕꯨ ꯏꯕꯤꯔꯛꯄꯅ Leisembi Angom. ꯋꯥꯔꯤ ꯑꯁꯤꯒꯤ ꯃꯃꯤꯡꯅ Uchingouꯒꯤ ꯋꯥꯔꯤ. ꯊꯥꯏꯅ ꯃꯃꯥꯡꯉꯩ ꯅꯤꯡꯊꯧ ꯄꯥꯜꯂꯤꯉꯩ ꯃꯇꯝꯒꯤ ꯋꯥꯔꯤꯅꯤ. ꯅꯤꯡꯊꯧꯅ ꯂꯩꯕ ꯈꯨꯜ ꯑꯗꯨ ꯌꯥꯝꯅ ꯄꯥꯛ ꯆꯥꯎꯅ ꯍꯩ ꯂꯩ ꯈꯛꯇ ꯅꯠꯇꯅ ꯆꯥꯅ ꯊꯛꯅꯕ ꯀꯌꯥꯁꯨ ꯋꯥꯠꯇ ꯄꯥꯗꯅ ꯌꯥꯝꯅ ꯃꯔꯥꯡ ꯀꯥꯏꯅ ꯂꯩ. ꯑꯗꯨꯕꯨ ꯈꯨꯟꯖꯥꯁꯤꯡꯅ ꯈ꯭ꯋꯥꯏꯗꯒꯤ ꯋꯥꯅꯔꯤꯕꯗꯤ ꯈꯨꯜ ꯑꯗꯨꯒꯤ ꯍꯦꯛ ꯅꯥꯀꯜꯗ ꯁꯥ ꯀꯩ ꯃꯔꯥꯡ ꯀꯥꯏꯅ ꯂꯩꯕ ꯎꯃꯪ ꯑꯃ ꯂꯩꯕꯗꯨꯅꯤ. ꯃꯐꯝꯗꯨꯗ ꯀꯅꯥꯒꯨꯝꯕ ꯃꯤꯑꯣꯏ ꯑꯃꯠꯇꯅ ꯁꯥ ꯇꯥꯟꯕ ꯆꯪꯕ ꯉꯝꯅꯔꯝꯗꯦ. ꯈꯨꯜ ꯑꯗꯨꯒꯤ ꯅꯤꯡꯊꯧ ꯈꯛꯇ ꯅꯠꯇꯅ ꯑꯇꯣꯞꯄ ꯀꯅꯥꯅꯁꯨ ꯆꯪꯕ ꯉꯝꯅꯗ꯭ꯔꯕ ꯎꯃꯪ ꯑꯗꯨꯗꯒꯤ ꯃꯔꯛ ꯃꯔꯛꯇ ꯁꯥ ꯑꯃ ꯑꯅꯤꯒꯨꯝꯕ ꯈꯨꯜ ꯑꯗꯨꯗ ꯆꯪꯁꯤꯜꯂꯛꯄꯁꯤꯅꯤ ꯈꯨꯟꯖꯥꯁꯤꯡꯅ ꯋꯥꯅꯔꯤꯕ. ꯃꯔꯝ ꯑꯗꯨꯅ ꯅꯤꯡꯊꯧꯅ ꯃꯁꯥ ꯃꯎ ꯐꯕ ꯂꯧꯁꯤꯡ ꯂꯩꯕ ꯃꯤꯑꯣꯏꯁꯤꯡꯕꯨ ꯆꯥꯎꯅ ꯃꯔꯜ ꯃꯊꯨꯝ ꯄꯤꯗꯨꯅ ꯉꯥꯛꯁꯦꯜꯍꯜꯂꯤ. ꯈꯨꯜ ꯑꯗꯨꯗ ꯏꯆꯝ ꯆꯝꯖꯕ ꯏꯄꯪ ꯄꯪꯖꯕ Uchingou ꯀꯧꯕ ꯅꯨꯄꯥ ꯑꯃ ꯂꯩ. ꯅꯨꯄꯥ ꯑꯁꯤ ꯄꯣꯛꯂꯛꯄꯗꯒꯤ ꯌꯥꯝꯅ ꯉꯧꯏ ꯍꯥꯏꯗꯨꯅ ꯃꯌꯥꯝ ꯆꯪꯗꯨꯅ Uchingou ꯍꯥꯏꯅ ꯀꯧꯈꯤꯕꯅꯤ. ꯅꯣꯡꯃ Uchingouꯗꯨ ꯊꯪꯅꯕ ꯈꯨꯜꯗ ꯊꯕꯛ ꯊꯤꯕ ꯆꯠꯄꯗ ꯈꯨꯜ ꯑꯗꯨꯒꯤ ꯍꯨꯔꯥꯟꯕ ꯑꯃꯒ ꯊꯦꯡꯅꯔꯝꯃꯤ. ꯊꯦꯝꯕꯨꯡ Uchingouꯅ ꯄꯣꯠ ꯌꯣꯝꯂꯒ ꯂꯥꯛꯄꯗꯨ ꯎꯕꯗ, "ꯅꯪꯕꯨ ꯀꯅꯥꯅꯣꯅꯦ? ꯑꯩꯈꯣꯏ ꯈꯨꯟꯁꯤꯒꯤ ꯃꯤꯁꯨ ꯃꯥꯟꯗꯦ." Uchingouꯅ ꯏꯆꯝ ꯆꯝꯅ, "ꯑꯩꯗꯤ ꯈꯨꯜ ꯑꯁꯤꯗ ꯊꯕꯛ ꯊꯤꯕ ꯂꯥꯛꯄꯅꯤ. ꯑꯩꯈꯣꯏ ꯈꯨꯜꯗꯗꯤ ꯁꯨꯕ ꯅꯣꯝꯕ ꯀꯟꯕ ꯉꯥꯛꯇꯅꯤꯅ ꯊꯕꯛ ꯁꯨꯐꯝ ꯂꯩꯇꯦ. ꯁꯤꯗꯒꯤ ꯁꯦꯜ ꯇꯥꯜꯂꯒ ꯁꯟ 2 ꯂꯩꯒꯦ. ꯁꯟ 2ꯗꯨ ꯇꯧꯔꯒ ꯁꯪꯒꯣꯝ ꯁꯨꯡꯂꯒ ꯑꯩ ꯏꯊꯟꯇ ꯆꯥꯕ ꯊꯛꯄ ꯋꯥꯠꯇꯅ ꯂꯩꯅꯕ." Uchingouꯒꯤ ꯏꯄꯪ ꯄꯪꯖꯕ ꯃꯇꯧꯗꯨꯗ ꯊꯦꯝꯕꯨꯡꯅ, "ꯍꯦꯔꯥ, ꯊꯕꯛ ꯋꯥꯅ ꯁꯨꯔꯒ ꯁꯦꯜ ꯇꯥꯜꯂꯒ ꯀꯩꯗꯧꯅꯗꯣꯏꯅꯣ? ꯑꯗꯨꯏ ꯁꯔꯨꯛ ꯏꯅꯥꯛ ꯈꯨꯟꯕ ꯃꯤꯁꯤꯡꯁꯤꯗꯒꯤꯅꯦ ꯄꯣꯠ ꯆꯩ ꯍꯨꯔꯥꯜꯂꯒ ꯅꯨꯡꯉꯥꯏꯅ ꯐꯝꯖꯥ ꯆꯥꯕ ꯌꯥꯕꯁꯤꯗ ꯅꯪꯁꯦ ꯑꯣꯟꯊꯣꯛꯅꯁꯨ ꯄꯪꯈ꯭ꯔꯦ. ꯌꯦꯡꯉꯨ, ꯈꯨꯜ ꯑꯁꯤꯗ ꯑꯩꯅ ꯍꯨꯔꯥꯟꯕ ꯑꯣꯏꯔꯁꯨ ꯑꯩꯃꯨꯛ ꯁꯦꯜ ꯄꯥꯏꯕꯗꯤ ꯂꯩꯇꯦ. ꯏꯅꯥꯛ ꯈꯨꯟꯕꯁꯤꯡꯅ ꯁꯤꯖꯤꯟꯅꯔꯤꯕ ꯄꯣꯠꯁꯤꯡꯁꯦ ꯑꯩꯉꯣꯟꯗꯁꯨ ꯋꯥꯠꯇꯅ ꯂꯩꯅꯦ. ꯃꯗꯨꯅ ꯑꯩꯁꯦ ꯌꯥꯝꯅ ꯏꯅꯥꯛ ꯈꯨꯟꯕ ꯃꯤ ꯑꯃ ꯍꯥꯏꯕꯗꯣ ꯑꯣꯏꯔꯕꯅꯤꯅꯦ. ꯅꯪꯁꯨ ꯑꯩꯒꯨꯝꯅ ꯁꯨꯗꯅ ꯅꯣꯝꯗꯅ ꯄꯩꯁꯥ ꯇꯥꯅꯤꯡꯂꯕꯗꯤꯅꯦ ꯑꯩꯒꯤ ꯏꯇꯨꯡ ꯏꯜꯂꯨ. ꯏꯇꯥꯎꯒꯤ ꯁꯟꯗꯨꯗꯒꯤ ꯍꯦꯟꯕ ꯀꯌꯥꯅꯤ ꯐꯪꯒꯗꯧꯔꯤꯁꯦ." ꯊꯦꯝꯕꯨꯡꯅ ꯍꯥꯏꯔꯛꯄꯗꯨꯗꯒꯤ Uchingouꯁꯨ ꯊꯕꯛ ꯋꯥꯅ ꯁꯨꯔꯒ តាꯟꯕꯗꯨꯗꯤ ꯍꯨꯔꯥꯜꯂꯒ ꯏꯅꯥꯛ ꯈꯨꯟꯕꯅ ꯐꯔꯦ ꯈꯜꯂꯤ. ꯅꯨꯃꯤꯠꯇꯨꯗꯒꯤ ꯍꯧꯅ Uchingouꯁꯨ ꯏꯄꯪ ꯄꯪꯅ ꯊꯦꯝꯕꯨꯡꯒꯤ ꯃꯇꯨꯡ ꯏꯟꯅꯗꯨꯅ ꯍꯨꯔꯥꯟꯕ ꯆꯠꯃꯤꯟꯅꯕ ꯍꯧꯔꯦ. ꯍꯧꯖꯤꯛꯇꯤ Uchingouꯁꯨ ꯋꯥꯅ ꯊꯕꯛ ꯁꯨꯔꯒ ꯁꯦꯜ ꯇꯥꯟꯕꯕꯨꯗꯤ ꯍꯨꯔꯥꯜꯂꯒ ꯑꯍꯥꯎ ꯑꯍꯥꯎꯕ ꯆꯥꯕꯅ ꯐꯔꯦ ꯈꯜꯂꯤ. ꯑꯍꯥꯟꯕꯒꯤ ꯑꯣꯏꯅ ꯃꯃꯥꯟꯅꯕ ꯑꯅꯤꯗꯨ ꯏꯅꯥꯛ ꯈꯨꯟꯕ ꯑꯃꯒꯤ ꯏꯃꯨꯡꯗ ꯆꯪꯂꯛꯏ. ꯊꯦꯝꯕꯨꯡ Uchingouꯗ ꯑꯣꯟꯁꯤꯜꯂꯒ, "ꯄꯣꯠ ꯍꯨꯔꯥꯟꯒꯦ ꯍꯥꯏꯔꯗꯤ ꯃꯔꯨ ꯑꯣꯏꯅ ꯏꯅꯥꯛ ꯈꯨꯟꯕꯁꯤꯡꯅ ꯅꯨꯡꯇꯤꯒꯤ ꯁꯤꯖꯤꯟꯅꯕ ꯄꯣꯠ ꯆꯩꯁꯦ ꯍꯨꯔꯥꯟꯒꯗꯕ. ꯁꯅꯥ ꯂꯨꯄꯥꯕꯨ ꯑꯣꯏꯔꯕꯗꯤ ꯍꯨꯔꯥꯟꯕ ꯌꯥꯔꯦ. ꯁꯅꯥ ꯂꯨꯄꯥ ꯊꯦꯡꯅꯗ꯭ꯔꯗꯤ ꯀꯩ ꯄꯣꯠ ꯍꯨꯔꯥꯟꯕ ꯌꯥꯒꯦꯗ? ꯏꯅꯥꯛ ꯈꯨꯟꯕ ꯏꯃꯨꯡꯗ ꯂꯩꯕ ꯈ꯭ꯋꯥꯏꯗꯒꯤ ꯃꯈꯣꯜ ꯍꯧꯕ ꯄꯣꯠ ꯍꯨꯔꯥꯟꯒꯗꯕ. ꯑꯗꯨ ꯅꯠꯇ꯭ꯔꯁꯨ ꯅꯪꯅꯕꯨ ꯄꯥꯝꯂꯗꯤꯅꯦ ꯑꯗꯨꯝ ꯍꯨꯔꯥꯜꯂꯣ." ꯑꯅꯤꯗꯨ ꯃꯃꯥꯏ ꯃꯃꯤꯠ ꯈꯨꯝꯖꯤꯜꯂꯒ ꯆꯪꯂꯛꯇꯨꯅ ꯏꯅꯥꯛ ꯈꯨꯟꯕ ꯏꯃꯨꯡ ꯑꯗꯨꯒꯤ ꯆꯥꯛꯈꯨꯝ ꯀꯥꯗꯨꯗ ꯆꯪꯂꯛꯏ. "ꯏꯇꯥꯎ, ꯁꯤꯗꯗꯤ ꯀꯣꯜ ꯂꯤꯛ ꯅꯠꯇꯅ ꯑꯇꯣꯞꯄ ꯑꯃꯠꯇ ꯂꯩꯇꯦ. ꯀꯩ ꯍꯨꯔꯥꯟꯗꯣꯏꯅꯣ?" ꯊꯦꯝꯕꯨꯡ ꯑꯀꯣꯏꯕꯗꯨ ꯌꯦꯡꯂꯒ, "ꯋꯥꯗꯨ ꯀꯟꯅ ꯉꯥꯡꯒꯅꯨꯅꯦ ꯅꯪꯕꯣ. ꯁꯦ, ꯑꯗꯨꯗꯒꯤ ꯁꯅꯥꯕꯨꯟꯗꯣ ꯌꯥꯝꯅ ꯐꯖꯩ. ꯃꯗꯨꯗꯒꯤ ꯄꯤꯊ꯭ꯔꯥꯏꯒꯤ ꯄꯨꯈꯝ ꯇꯦꯡꯀꯣꯠꯇꯨꯒ ꯄꯥꯏꯔꯛꯑꯣ." ꯑꯗꯨ ꯍꯥꯏꯔꯝꯃꯒ ꯊꯦꯝꯕꯨꯡꯗꯤ ꯊꯪꯅꯕꯒꯤ ꯀꯥꯗ ꯆꯪꯗꯨꯅ ꯁꯅꯥ ꯂꯨꯄꯥ ꯍꯨꯔꯥꯜꯂꯛꯂꯒ ꯑꯅꯤꯗꯨ ꯃꯐꯝꯗꯨꯗꯒꯤ ꯄꯨꯟꯅ ꯊꯧꯃꯤꯟꯅꯔꯛꯏ. "ꯏꯇꯥꯎ, ꯑꯩꯅ ꯍꯨꯔꯥꯜꯂꯛꯄ ꯄꯣꯠꯁꯤꯗꯤ ꯑꯩꯒꯤ ꯑꯣꯏꯔꯗꯧꯕ ꯅꯠꯇ꯭ꯔꯣ?" Thembungsu Uchingouꯒꯤ ꯑꯄꯪꯕ ꯃꯇꯧꯗꯨꯗ ꯌꯥꯔꯅꯤ ꯈꯟꯅ, "ꯌꯥꯗꯦꯗ, ꯁꯤꯗꯤ ꯑꯩꯒꯤ ꯈꯨꯟꯅꯤ. ꯈꯨꯟꯁꯤ ꯑꯩꯒꯤꯅꯤꯅ ꯅꯪꯅ ꯑꯩꯈꯣꯏ ꯈꯨꯟꯁꯤꯗꯒꯤ ꯍꯨꯔꯥꯟꯕ ꯄꯣꯠ ꯈꯨꯗꯤꯡꯃꯛ ꯑꯩꯒꯤ ꯑꯣꯏꯒꯗꯕꯅꯤ. ꯑꯩꯅ ꯍꯨꯔꯥꯟꯕ ꯄꯣꯠ ꯆꯩꯁꯤꯡꯁꯦ ꯏꯇꯥꯎꯅ ꯂꯣꯏꯅ ꯑꯣꯏꯈ꯭ꯔꯗꯤ ꯑꯩꯒꯤ ꯑꯣꯏꯕ ꯌꯥꯕꯗꯤ ꯀꯗꯥꯏꯗꯒꯤ ꯍꯨꯔꯥꯟꯗꯣꯏꯕ? ꯃꯐꯝꯁꯤꯗꯒꯤ ꯍꯨꯔꯥꯟꯕ ꯍꯥꯏꯕ ꯁꯤꯟꯐꯝꯁꯦ ꯍꯩꯔꯒ ꯆꯠꯈ꯭ꯔꯣ. ꯑꯗꯨꯒ ꯅꯪꯅ ꯁꯤꯗꯒꯤ ꯍꯩꯔꯒ ꯅꯪꯅ ꯅꯈꯣꯏ ꯈꯨꯟꯗ ꯍꯨꯔꯥꯟꯒꯗꯧꯅꯤ. ꯅꯈꯣꯏ ꯈꯨꯟꯒꯤ ꯄꯣꯠ ꯆꯩꯁꯤꯡꯗꯤ ꯅꯪꯒꯤ ꯉꯥꯛꯇꯅꯤ. ꯑꯗꯨꯅ ꯅꯪꯒꯤ ꯈꯨꯟꯗꯒꯤ ꯍꯨꯔꯥꯟꯕꯗꯨꯗꯤ ꯅꯪꯒꯤ ꯑꯣꯏꯔꯗꯧꯅꯤ." Uchingouꯁꯨ ꯍꯔꯥꯎꯅ ꯊꯦꯝꯕꯨꯡꯒ ꯄꯨꯟꯅ ꯑꯗꯨꯝ ꯍꯨꯔꯥꯟꯕ ꯆꯠꯃꯤꯟꯅꯔꯦ. ꯍꯧꯖꯤꯛꯇꯤ Uchingouꯁꯨ ꯏꯅꯥꯛ ꯈꯨꯟꯕ ꯏꯃꯨꯡꯗꯒꯤ ꯄꯣꯠ ꯆꯩ ꯍꯨꯔꯥꯟꯕ ꯌꯥꯝꯅ ꯍꯩꯔꯦ. ꯃꯇꯝ ꯈꯔ ꯃꯐꯝꯗꯨꯗ ꯂꯩꯔꯝꯂꯕ ꯃꯇꯨꯡꯗ Uchingouꯁu ꯍꯨꯔꯥꯟꯕ ꯍꯩꯔꯦ ꯍꯥꯏꯗꯨꯅ ꯃꯥꯒꯤ ꯈꯨꯟꯗ ꯍꯜꯂꯛꯇꯨꯅ ꯈꯨꯜ ꯑꯗꯨꯗꯒꯤ ꯄꯣꯠ ꯆꯩ ꯍꯨꯔꯥꯟꯕ ꯍꯧꯔꯦ. ꯑꯗꯨꯕꯨ ꯈꯨꯜ ꯑꯗꯨꯒꯤ ꯃꯤꯑꯣꯏꯁꯤꯡꯅ
Uchingou isam samjaba ipang pangjaba nupa machani khanna kanagumbi amatana mabu huranbani haiba khangde. Nongmagi numit amadani khunjasingi pochei mangnarakpana maram oiraga ningthauda wakalakpadagi ningthauna khunjasing adabu unnanaba magi konungda kaukhali. Khunja miyamgi maraktuda ipang pangjaba isam samjaba Uchingou kauba huranbadusu yauri. Ningthauna magi khunjasingda onsinduna khun asida huran sinthi tawbagi athingba lei haiba aina mamangdagisu lauthokhrabani. Adubu handak marak khunjasingi pochei mangnare haiduna aingonda wakalakpa asinadi khun asida huranba leire takpani. Aduna ngasi aina lauthoklibasini khun asida huranba ama hek phabada umang asibu ngak senbagi oina punsi chupa thamgani. Ahal oiraba nupa amana ningthaugi waduda penjaraduna madumak matik chapchai iningthau madumak tawgadabani khun asida huranbase maru phangna manghangadabani. Khunjasingdusu ningthaugi waduda penmanduna iningthauna yaifare haini launaraklami. Tanjaduda Uchingoudu ipang pangna ningthaududa onsinduna iningthau aina pochei huralasu umang senanaba thambidoira. Uchingougi ipang pangjaba isam chamjaba mataududa ningthauna hoine nangna huralabasu umang sangnaba thamdauribani. Aduga kariguma huranba phaba ngamlaba aina mana matham chauna pigadauribani. Uchingoudi umangak senba tare khanna ngasai mana konung hek yaurakpaga hurankiba ningthaugi khudoptu namaida yeplambadagi lauthoklaga se iningthaugi khudopni aidi umangda sa singse ngak senba yamna kijai. Ningthaudu Uchingouna mangonda pirakliba khudoptu lauraga ngakna yengduna sidi aina matam kuina mangkhrena thirakpa khudoptunine. Hai nupa masa nangna aigi mamal yamlaba aigi ipa ipusingna sinabiramlaba chahi kaya suraba khudopsi nangna khunbiduna aingoda sinabirakpase aigidi laibak yamna phabani. Ai yamna pele yamna haraure. Hai kana lei masigi nupa macha sida sana khawjau ma pikho hai. Uchingou ningthaugi wadu tabada panghada haraukri madi umang sena halagadra mathamoi changna leurabani. Adubu ningthauna harauna sana khawjau ma pikho haibaduda hena harauba poklare. Paudu Uchingouna harauna thangnaba khulduda chatuna magi marup thembungdasu pau tame ida akhoi khulda huranba leibi yara huran hek phabada huralamiba mido akhoigi umangak senaba thamgani haiduna iningthauna lauthokre. Adu aisu huranbagi wakhal leibanina iningthaugi khudo ama konungdagi huranbani. Adubu mayamangda aise hurale haina khiba tare khana khudopto aini iningthauda handokluba matamdadi iningthauna haraumanduna sana lupa khawjau ma pire. Paudu tabada thembungna nangdi laibak yamna pharene. Ado ida nangi huranbagi sinphamse aina tambikhibani nangsu nongta aingonda huranba tambibagi mana pidene. Adumna tawrabanina aise hojikti yamna saure nangonda yamna saure aina aigi heidaklubase aigi asoibani. Adu khangdana aisu itaugine haidana sana khawjaudo adugi tangkhai ama itauda bigina laini. Uchingouna ngasai makai yomsinduna purakliba potu sana ngakta oirami. Mayom adubu Uchingouna thembungda pi. Thembungdi sana lupa mayam ubaduda asuki matik haraukre. Matam kharadi ma hurandana phamja chaba yarani khanjarami. Asumna mamanaba anidu wari sanaraga Uchingousu magi khunda amu halai. Uchingousu ningthauna pirakpa sana singduna kaithok-kaithokduna ahau bacharasu ina khunba miyoi singna sijinaba pochai singsi Uchingouna yamna pamlami. Maram aduna Uchingouna ina khunba imung singda changduna makhoidagi pochai amamam oirabasu hurali. Nongma nungthil talaktani ina khunba imung amada changlaga pot huralaga tholakpadani nupa ama changlakpa ubaduda pakhatmanduna sambaldagi chongthorakpada nupa amaga thingjanaduna tumine. Somda ina khunba imungdagi nupa aduna mapanda makhol ama tai haiduna chenthokduna yenglubadadi nupa ani sambalduda tusinminaduna leirami. Uchingoudi ina khunba nupa aduna chenthorakpaduda ma soidina pharani umangda ngakselhalani khanduna matha sari. Adubu mana koluriba nupadusu huranbani. Masu imungdudagi sana lupa huralaga tholakpa oibana masu masada ipa pakhali.
Magidi makutta pairibanina mapuduna su ure. Mapudu nupaduda onsilaga. Ngaiko, nangna pairiba sanalupa si ekhoigi natra. Kunsida huranba leire hairibasi nang oire ha. Adu haiduna ina khunma nupaduna huranba adu chungthatkre. Uchingoudi mangonda sungangla ani haiduna matha sana yam pakhana ina khunma nupaduda yengi. Ina khunma nupaduna Uchingouda onsilaga. Ibungo, nangna huranba se phabiduna ꯑꯩꯈꯣꯏꯒꯤ ꯃꯃꯜ ꯌꯥꯝꯂꯕ ꯁꯅꯥꯂꯨꯄꯥꯁꯤꯡꯁꯤ ꯀꯟꯕꯤꯔꯝꯕꯒꯤꯗꯃꯛ ꯌꯥꯝꯅ ꯊꯥꯒꯠꯆꯔꯤ꯫ ꯏꯅꯤꯡ ꯊꯧꯅ ꯅꯪꯕꯨ ꯁꯣꯏꯗꯅ ꯃꯅꯥ ꯄꯤꯔꯅꯤ꯫ ꯃꯔꯥꯜ ꯂꯩꯔꯕ ꯍꯨꯔꯥꯟꯕ ꯃꯍꯥꯛꯁꯨ ꯃꯔꯥꯜꯒꯤ ꯃꯇꯨꯡ ꯏꯟꯅ ꯎꯃꯪ ꯉꯥꯛꯁꯦꯟꯕ ꯇꯥꯕꯅꯤ꯫ ꯑꯁꯤ ꯍꯥꯏꯗꯨꯅ ꯃꯈꯣꯏ ꯄꯨꯟꯅ ꯅꯤꯡꯊꯧꯒꯤ ꯀꯣꯅꯨꯡꯗ ꯂꯥꯛꯇꯨꯅ ꯎꯆꯤꯉꯧꯕꯨ ꯍꯨꯔꯥꯟꯕ ꯐꯥꯔꯝꯕꯒꯤꯗꯃꯛꯇ ꯅꯤꯡꯊꯧꯅ ꯃꯅꯥ ꯃꯊꯨꯝ ꯄꯤꯔꯦ꯫ ꯑꯗꯨꯕꯨ ꯎꯆꯤꯉꯧꯅ ꯍꯨꯔꯥꯜꯂꯛꯄ ꯄꯣꯠꯇꯨꯃꯗꯤ ꯃꯈꯣꯏꯅ ꯐꯥꯕꯁꯨ ꯉꯝꯈꯤꯗꯦ꯫ ꯑꯁꯨꯝꯅ ꯎꯆꯤꯉꯧ ꯅꯨꯃꯤꯠꯇꯨꯃꯁꯨ ꯃꯥꯅ ꯍꯨꯔꯥꯜꯂꯨꯔꯤꯕ ꯄꯣꯠꯆꯩ ꯑꯗꯨ ꯀꯅꯥꯒꯨꯝꯕ ꯑꯃꯠꯇꯅ ꯈꯪꯈꯤꯗ꯭ꯔꯦ꯫ ꯃꯗꯨꯒꯤ ꯃꯍꯨꯠꯇ ꯅꯤꯡꯊꯧꯒꯤ ꯃꯅꯥ ꯐꯪꯗꯨꯅ ꯍꯔꯥꯎꯅ ꯌꯨꯝꯗ ꯍꯜꯂꯛꯂꯝꯃꯤ꯫ ꯈꯨꯟꯖꯥꯁꯤꯡꯗꯨ ꯍꯨꯔꯥꯟꯕ ꯐꯥꯈꯤꯕꯗꯨꯗ ꯍꯔꯥꯎꯅ ꯎꯆꯤꯉꯧꯕꯨ ꯃꯄꯨꯛꯆꯦꯜ ꯆꯥꯎꯏ ꯃꯤꯒꯤ ꯃꯇꯦꯡ ꯄꯥꯡꯕꯤ ꯍꯥꯏꯗꯨꯅ ꯁꯣꯟꯅꯔꯝꯃꯤ꯫ ꯃꯧ ꯅꯨꯄꯤ ꯑꯃꯅ ꯈꯨꯟ ꯑꯁꯤꯗ ꯍꯨꯔꯥꯟꯕ ꯂꯩꯔꯦ ꯍꯥꯏꯕꯗꯣ ꯐꯥꯔꯒ ꯑꯩꯈꯣꯏꯒꯤ ꯎꯃꯪ ꯁꯦꯟꯅꯍꯜꯂꯦ ꯍꯥꯏꯅꯦ꯫ ꯅꯨꯄꯤ ꯑꯃꯅ ꯑꯗꯨꯗꯤ ꯌꯥꯝꯅ ꯐꯔꯦ, ꯈꯨꯟ ꯑꯁꯤꯗ ꯍꯨꯔꯥꯟꯕ ꯃꯤꯗꯤ ꯂꯩꯔꯔꯣꯏꯗꯅ꯫ ꯅꯨꯄꯥ ꯑꯃꯅ ꯑꯃꯨꯛ ꯎꯆꯤꯉꯧ ꯀꯧꯕ ꯏꯄꯪ ꯄꯪꯖꯕ ꯏꯆꯝ ꯆꯝꯖꯕ ꯅꯨꯄꯥ ꯑꯃꯅ ꯃꯌꯥꯝꯒꯤ ꯃꯇꯦꯡ ꯄꯥꯡꯉꯤ ꯍꯥꯏ꯫ ꯃꯥꯅ ꯇꯧꯔꯒ ꯑꯣꯏꯔꯕ ꯃꯥꯜꯂꯦ ꯍꯨꯔꯥꯟꯕ ꯑꯃ ꯐꯥꯔꯦꯅ ꯇꯧꯔꯤꯕꯗꯨꯁꯨ꯫ ꯃꯥꯅꯦ ꯃꯥꯅꯅꯦ꯫ ꯅꯍꯥꯟꯃꯨꯛꯁꯨ ꯏꯅꯤꯡꯊꯧꯒꯤ ꯃꯥꯡꯈ꯭ꯔꯕ ꯈꯨꯗꯣꯞ ꯑꯃ ꯃꯥꯅ ꯊꯦꯡꯅꯗꯨꯅ ꯈꯨꯜꯂꯒ ꯄꯤꯔꯝꯃꯦ ꯍꯥꯏ꯫ ꯃꯥꯒꯨꯝꯕ ꯀꯌꯥ ꯂꯩꯔꯕꯗꯤ ꯑꯩꯈꯣꯏꯒꯤ ꯈꯨꯟꯁꯤꯗ ꯍꯨꯔꯥꯟꯕ ꯃꯤ ꯂꯩꯒꯗꯕ ꯃꯥꯟꯗꯦ꯫ ꯃꯈꯣꯏꯅ ꯁꯥꯟꯅꯔꯤꯕ ꯋꯥꯔꯤꯗꯣ ꯎꯆꯤꯉꯧꯁꯨ ꯇꯥꯏ꯫ ꯄꯥꯎꯗꯨ ꯇꯥꯕꯗ ꯑꯃꯨꯛꯁꯨ ꯄꯥꯈꯠꯂꯦ, ꯑꯃꯨꯛꯁꯨ ꯍꯔꯥꯎꯏ꯫ ꯃꯇꯝ ꯈꯔ ꯂꯩꯔꯕ ꯃꯇꯨꯡ ꯎꯆꯤꯉꯧꯗꯨ ꯍꯨꯔꯥꯟꯕ ꯄꯥꯛꯅ ꯉꯝꯈꯤꯗ꯭ꯔꯦ꯫ ꯈꯨꯟ ꯑꯗꯨꯗ ꯐꯥꯔꯛꯄ ꯍꯨꯔꯥꯟꯕꯁꯤꯡꯗꯨ ꯐꯥꯔꯒ ꯃꯔꯥꯜꯒꯤ ꯃꯇꯨꯡ ꯏꯟꯅ ꯎꯃꯪ ꯉꯥꯛ ꯁꯦꯜꯍꯜꯂꯤ ꯈꯟꯕꯗ ꯎꯆꯤꯉꯧꯗꯤ ꯍꯨꯔꯥꯟꯕ ꯍꯥꯏꯕ ꯁꯟꯐꯝꯁꯤ ꯊꯥꯗꯣꯛꯅꯤꯡꯂꯕꯅꯤ꯫ ꯊꯦꯝꯕꯨꯡꯅ ꯑꯁ ꯅꯈꯣꯏꯒꯤ ꯈꯨꯟꯁꯦ ꯀꯥꯆꯤꯟꯒ ꯑꯣꯏꯕꯅꯤꯅ ꯎꯃꯪ ꯋꯥꯃꯪꯗꯤ ꯃꯔꯥꯡ ꯀꯥꯏꯅ ꯐꯖꯅ ꯂꯩꯗꯣ꯫ ꯎꯃꯪ ꯂꯩꯔꯕꯅꯤꯅ ꯁꯥꯁꯤꯡꯁꯨ ꯂꯩꯕꯅꯤꯅ ꯏꯅꯤꯡꯊꯧꯅ ꯍꯨꯔꯥꯟꯕ ꯑꯃꯗ ꯄꯤꯔꯤꯕ ꯗꯟꯗꯤꯁꯦ ꯍꯛꯃꯟꯈ꯭ꯔꯦ꯫ ꯑꯩ ꯍꯨꯔꯥꯟꯕ ꯍꯥꯏꯕ ꯁꯤꯟꯐꯝꯁꯦ ꯁꯨꯝ ꯄꯥꯏꯔꯒ ꯂꯩꯔꯗꯤ ꯅꯣꯡꯃ ꯅꯠꯇ꯭ꯔꯒ ꯅꯣꯡꯃꯗꯤ ꯎꯃꯪ ꯉꯥꯛ ꯁꯦꯜꯍꯟꯕ ꯁꯣꯏꯗ꯭ꯔꯦ꯫ ꯑꯗꯨꯅ ꯏꯇꯥꯎ, ꯑꯩ ꯍꯟꯗꯛꯇꯤ ꯑꯔꯣꯏꯕ ꯑꯣꯏꯅ ꯁꯟ 2 ꯍꯨꯔꯥꯜꯂꯒꯦ꯫ ꯑꯩꯈꯣꯏꯒꯤ ꯈꯨꯟꯗꯗꯤ ꯍꯨꯔꯥꯟꯕ ꯌꯥꯗꯕꯅꯤꯅ ꯏꯇꯥꯎꯍꯣꯏ ꯈꯨꯟꯁꯤꯗꯒꯤ ꯁꯟ 2 ꯈꯛꯇꯪꯗꯤ ꯍꯨꯔꯥꯟꯖꯈ꯭ꯔꯒꯦ ꯏꯇꯥꯎ꯫ ꯃꯗꯨ ꯌꯥꯔꯣꯏꯗ ꯏꯇꯥꯎ, ꯁꯤꯗꯤ ꯑꯩꯒꯤ ꯈꯨꯟꯅꯤ꯫ ꯑꯩꯒꯤ ꯈꯨꯟꯁꯤꯗꯗꯤ ꯍꯨꯔꯥꯟꯕ ꯑꯩ ꯑꯃ ꯂꯩꯅ ꯑꯇꯣꯞꯄ ꯍꯨꯔꯥꯟꯕ ꯑꯃꯅ ꯈꯨꯟ ꯑꯁꯤꯗꯒꯤ ꯄꯣꯠ ꯍꯨꯔꯥꯟꯕꯗꯨꯗꯤ ꯏꯇꯥꯎꯁꯨ ꯐꯠꯃꯟꯗꯦꯗ꯫ ꯅꯣꯡꯃꯇ ꯑꯩꯅ ꯏꯇꯥꯎꯍꯣꯏ ꯈꯨꯟꯗ ꯂꯥꯛꯂꯒ ꯍꯨꯔꯥꯟꯈꯤꯕ ꯌꯥꯎꯕ꯭ꯔꯅꯦ? ꯍꯣꯏꯅꯦ, ꯑꯩꯅ ꯍꯨꯔꯥꯟꯕ ꯑꯣꯏꯔꯤꯁꯤꯗꯤ ꯑꯩꯈꯣꯏ ꯈꯨꯟꯗꯅꯤ꯫ ꯏꯇꯥꯎꯍꯣꯏ ꯈꯨꯟꯁꯤꯗ ꯑꯩꯅ ꯍꯨꯔꯥꯟꯈꯤꯕ ꯄꯣꯠꯆꯩꯁꯤꯡꯗꯨ ꯏꯇꯥꯎꯍꯣꯏ ꯈꯨꯟꯒꯤꯅꯤ ꯍꯥꯏꯗꯅ ꯏꯇꯥꯎꯅ ꯂꯣꯏꯅ ꯑꯣꯏꯈꯤꯕꯅꯤ꯫ ꯐꯔꯦ ꯑꯗꯨꯗꯤ ꯏꯇꯥꯎ, ꯑꯩ ꯑꯔꯣꯏꯕ ꯑꯣꯏꯅ ꯑꯩꯈꯣꯏ ꯈꯨꯟꯗꯒꯤ ꯁꯟ 2 ꯈꯛꯇꯪꯗꯤ ꯍꯨꯔꯥꯜꯂꯒꯦ꯫ ꯍꯣꯏꯅꯦ, ꯑꯗꯨꯝꯅ ꯅꯨꯄꯥ ꯊꯣꯛꯎꯅꯦ꯫ ꯑꯗꯨꯗꯤ ꯏꯇꯥꯎ, ꯅꯪꯁꯨ ꯍꯨꯔꯥꯟꯕ ꯍꯥꯏꯕꯗꯣ ꯑꯣꯏꯔꯣꯏꯗꯕꯅꯤꯅ ꯉꯁꯤ ꯑꯩꯈꯣꯏ ꯑꯅꯤꯅ ꯊꯦꯡꯅꯔꯤꯕꯁꯤꯅ ꯑꯔꯣꯏꯕ ꯑꯣꯏꯔꯁꯤꯅꯦ꯫ ꯐꯔꯦ ꯏꯇꯥꯎ, ꯃꯥꯏ ꯄꯥꯛꯅ ꯅꯪꯒꯤ ꯁꯟ 2ꯗꯣ ꯍꯨꯔꯥꯟꯕ ꯉꯝꯕ ꯑꯣꯏꯔꯣ꯫ ꯃꯗꯨ ꯍꯥꯏꯅꯔꯒ ꯃꯃꯥꯟꯅꯕ ꯑꯅꯤꯗꯣ ꯑꯔꯣꯏꯕ ꯑꯣꯏꯅ ꯎꯅꯕꯅꯤ ꯍꯥꯏꯗꯨꯅ ꯋꯥꯔꯤ ꯀꯨꯏꯅ ꯁꯥꯟꯅꯃꯤꯟꯅꯩ꯫ ꯊꯦꯝꯕꯨꯡꯒꯤ ꯋꯥꯈꯜꯗ ꯎꯆꯤꯉꯧꯗꯨ ꯁꯨꯕ ꯅꯣꯝꯕ ꯀꯜꯂꯒ ꯃꯌꯥꯝ ꯃꯥꯡꯗ ꯍꯨꯔꯥꯟꯕ ꯑꯣꯏꯔꯁꯨ ꯑꯐꯕ ꯃꯤ ꯍꯥꯏꯗꯨ ꯑꯣꯏꯈ꯭ꯔꯅꯤ ꯈꯟꯅ ꯐꯠꯇꯕ ꯋꯥꯈꯜ ꯄꯨꯊꯣꯛꯄ ꯍꯧꯔꯛꯂꯝꯃꯤ꯫ ꯎꯆꯤꯉꯧꯅ ꯆꯠꯂꯝꯗꯥꯏꯗꯨꯗ ꯊꯦꯝꯕꯨꯡ ꯇꯨꯃꯤꯟꯅ ꯎꯆꯤꯉꯧ ꯎꯗ꯭ꯔꯤꯉꯩ ꯍꯨ ꯍꯥꯞꯂꯕ ꯁꯖꯤꯛ ꯈꯔ ꯌꯣꯝꯗꯨꯅ ꯎꯆꯤꯉꯧꯗ ꯄꯤꯔꯛꯏ꯫ ꯏꯇꯥꯎꯅ ꯉꯁꯤꯗꯒꯤ ꯍꯨꯔꯥꯟꯕ ꯍꯥꯏꯕꯗꯨ ꯑꯣꯏꯔꯣꯏꯗꯕꯅꯤꯅ ꯑꯩꯅ ꯄꯤꯔꯤꯕ ꯁꯟꯒꯤ ꯁꯖꯤꯛꯁꯦ ꯄꯤꯖꯔꯒ ꯁꯟꯗꯨꯕꯨ ꯐꯥꯕ ꯉꯝꯕ ꯑꯣꯏꯌꯨ ꯏꯇꯥꯎ꯫ ꯎꯆꯤꯉꯧꯗꯤ ꯊꯦꯝꯕꯨꯡꯒꯤ ꯐꯠꯇꯕ ꯋꯥꯈꯜꯂꯣꯟꯗꯨ ꯈꯪꯖꯕ ꯅꯠꯇꯦ꯫ ꯃꯥꯗꯤ ꯏꯆꯝ ꯆꯝꯅ ꯄꯣꯠꯌꯣꯝꯗꯨꯕꯨ ꯂꯧꯗꯨꯅ ꯁꯤꯒꯤ ꯁꯖꯤꯛꯁꯦ ꯄꯤꯖꯔꯗꯤ ꯁꯟ ꯁꯣꯏꯗꯅ ꯐꯥꯕ ꯉꯝꯒꯗ꯭ꯔꯦ ꯏꯇꯥꯎ? ꯑꯩꯅ ꯌꯥꯝꯅ ꯋꯥꯅ ꯏꯅꯥꯛ ꯈꯨꯟꯕ ꯏꯃꯨꯡ ꯑꯃꯗꯒꯤ ꯍꯤꯗꯥꯛꯁꯦ ꯍꯨꯔꯥꯜꯂꯛꯄꯅꯤ꯫ ꯃꯗꯨꯒꯤ ꯁꯖꯤꯛꯇꯨꯗ ꯁꯟꯗꯨ ꯅꯪꯒꯤ ꯑꯣꯏꯅꯕ ꯑꯩꯅ ꯍꯤꯗꯥꯛ ꯍꯥꯞꯈꯤꯕꯅꯤ꯫ ꯑꯗꯨꯅ ꯁꯖꯤꯛꯇꯨꯕꯨ ꯏꯇꯥꯎꯅ ꯁꯟꯗꯨꯗ ꯍꯦꯛ ꯄꯤꯖꯔꯕ ꯁꯟꯗꯣ ꯏꯇꯥꯎꯅ ꯐꯥꯗ꯭ꯔꯕꯁꯨ ꯃꯁꯥ ꯃꯊꯟꯇꯅ ꯏꯇꯥꯎꯒꯤ ꯃꯇꯨꯡ ꯏꯜꯂꯛꯑꯗꯧꯅꯤ꯫ ꯏꯇꯥꯎꯅ ꯍꯥꯏꯔꯤꯈꯩ ꯌꯥꯔꯗꯧꯅꯤꯅꯦ ꯏꯇꯥꯎ꯫ ꯊꯦꯝꯕꯨꯡꯒꯤ ꯋꯥ ꯑꯗꯨꯗ ꯎꯆꯤꯉꯧꯁꯨ ꯊꯥꯖꯔꯗꯨꯅ ꯄꯣꯠꯌꯣꯝ ꯑꯗꯨ ꯄꯥꯏꯗꯨꯅ ꯃꯌꯨꯝ ꯃꯀꯩ ꯄꯥꯡꯂꯛꯂꯝꯃꯤ꯫ ꯊꯦꯝꯕꯨꯡ ꯎꯆꯤꯉꯧꯅ ꯆꯠꯈ꯭ꯔꯤꯕ ꯃꯥꯏꯀꯩ ꯑꯗꯨ ꯌꯦꯡꯗꯨꯅ ꯁꯖꯤꯛꯇꯨꯕꯨ ꯍꯦꯛ ꯄꯤꯖꯔꯕ ꯁꯟꯗꯣ ꯈꯨꯗꯛꯇ ꯑꯗꯨꯝ ꯁꯤꯔꯗꯧꯅꯤ꯫ ꯁꯟ 2 ꯍꯥꯠꯄꯒꯤ ꯗꯟꯗꯤꯗꯣ ꯅꯪꯉꯣꯟꯗ ꯐꯪꯂꯗꯧꯅꯤꯅꯦ꯫
ipang pangba nangna ningthawna thagatana isam chamjaba manbada ngasidi nang umang wamangak senduna napunsi supa leikhragadabani thembongdi Uchingoudu soidana awafamda tarani khanna yamna harauna lehori adubu Uchingoudi mamanabana hairiba wadu thajaraduna yamna harauna magi khunda halaklami khuldu halakpaga Uchingoudu magi khundagi san ani hurange khanna san yamna loiba ina khunba amagi mayumda mai mambagi tanjadu lauraga changlaklami masa khara phaba san ani sidagi khallagi ngasina huran ba haiba sinphamse aroiba oirabanina fajaba makhong chaw oina khallagi asumna wakhal khanna sal adugi makhong amamam paiduna san khalai somda kai amaga lamhui amaga su umangdudagi nanthuraktuna makhoi anibu phagani haina tanarakliba mioi singdagi nanthoknaba haidana sangonduda chensilaktuna loli Uchingou su san makhongda paiduna achauba amakanna khali tanja chana Uchingou su kaidugi makhongda tap hekta paisilwi kaidu su chelakpagi masadu wamanduna mabu phaba lakle khanna masadu upai leitrabagum tethare Uchingou wakhanda koinone shanbu makhong asuk amna chawngapro kanati huni na huradi asauba sima huralaki asumna khanna mana purakhiba san punnaba thauriduna kaidugi mangak samda punsinduna atopa san ama thige khalingai ningthaugi manai amana pung thinduna paujal ama piribadu tari ningthaugi manai aduna tadabasing tahawro khangdabasing khangawro khunasigi manakta leiriba umang asidagi kai amaga lamhui amaga nanthokre maram asina khun asida leiriba khunja pumna makna nasagi imungda thong thonau chena lonsinduna leinaro pawadu tabada Uchingou su pakhatman khraduna kai adugi hek manakta leiriba lamhuido manas thanni khanna thaurina sasat kisel kaiga lamhuiga do lakchini ayumda yahungdaba yate sanse amadi yamna pikla supingna si adum pharge kanate Uchingou na kaiga lamhuiga do sanni khanna chingduna mina uroidaba amama marakta purai maingan khara lakpa maraktuda ngasai thembungna pairakhiba sajiktu sat lauthoklaga kaiga lamhuiga da pijarami kai adusu lamhuidusu makhoi ani changjafam leitre soiduna sirani khanna upai leita sajik adu khara chare aniduna sajik jabagi makhonduda Uchingou na yenglubada kai amaga lamhui amaga oirambaduda pakhatman khraduna manang nakpada lariba ujawduda sasat kakhaduna masa thak niktuna lei aina sanina purakliba sidi mayamna mangkre hainariba kaiga lamhuiga nidana ai ngasidi soidina sirani kaiga lamhuiga na aise soidina jakhrani mana kina leiringe kaiduga lamhui aduga sajikto charubadagi sikre Uchingoudi mataududa ngakna makhada kumtharaktuna kaiga lamhuiga da khupangna amuk tha khongpangna amuk kaw tawduna lei adumna leiringai ningthau amadi magi manai kharaga nanthokriba kaiga lamhuiga do thiba lakpaga mapa chanakre Uchingou na kaiga lamhuiga da khupangna amuk tha khongpangna amuk kaw tawraga leirambaduda ningthau sangsilaktuna ngakna yengi asumna ningthau amadi manai singaduna Uchingou gi thauna adu yamna thagatlami paw ado khunja singna taraduna yamna haraunarami amadi Uchingou bu yamna thagalami ningthauna penman khiduna Uchingou da onsinduna hai nupa nangna pamjaba karino nihu nangna piyu haiba nangi apamba khuding aina pirage he Uchingou makhut ani lona duna iningthau aidi kariso pamjade ina khunba miyoi singsina sijinariba posai singse nanaidi yamna pamjai makhoi gi posai singsiga aina loibiyaba sanbi amaga sanba amaga su pamidu iningthau Uchingou gi pangpangjaba ijam jamjaba waduda ningthauna harauna nangi apamba khuding aina loina pigani aduga sana khawjau amasu nangonda piragani adumna mayamangda lauthokduna Uchingou bu magi apamba khuding piduna ikai khumnaba ulami haujikti Uchingou do huranbagi sinphamsu thadokre magi punsida khwaidagi nungaiba haibadu oire adubu yumduda mathanta leibanina yamna nungaiba haibadudi oiramde Uchingou wakhalda asuk nungaiba punsisida aigi taloi amatang leiradi kayada nungaigadaba ningthaugi naitong poksabi machanupido
ꯑꯣꯟꯊꯣꯛꯅꯁꯨ ꯔꯥꯁꯤ ꯂꯩꯅ ꯏꯪꯅ ꯐꯖꯈ꯭ꯔꯦꯗꯀꯣ ꯅꯤꯡꯊꯧꯒꯤ ꯃꯆꯥꯅꯨꯄꯤꯗꯨꯅ ꯑꯩꯒꯤ ꯇꯥꯂꯣꯏ ꯑꯣꯏꯔꯕꯗꯤ ꯅꯨꯡꯉꯥꯏꯕ ꯍꯥꯏꯕꯗꯣ ꯑꯣꯏꯔꯒꯗꯧꯕꯅꯤ ꯎꯆꯤꯉꯧꯗꯨ ꯀꯣꯅꯨꯡꯗ ꯇꯣꯏꯅ ꯆꯠꯄꯅ ꯅꯤꯡꯊꯧ ꯃꯆꯥꯅꯨꯄꯤꯒꯤ ꯐꯖꯕ ꯃꯑꯣꯡ ꯃꯇꯧꯗꯨꯗ ꯌꯥꯝꯅ ꯈꯣꯏꯗꯥꯔꯨꯔꯦ ꯀꯔꯝꯅ ꯅꯤꯡꯊꯧ ꯃꯆꯥꯅꯨꯄꯤ ꯐꯪꯒꯅꯤ ꯍꯥꯏꯕ ꯋꯥꯈꯜꯁꯤꯗ ꯃꯑꯣꯟ ꯈꯜꯂꯝꯃꯤ ꯁꯣꯝꯗ ꯊꯪꯅꯕ ꯈꯨꯜꯒꯤ ꯄꯥꯎ ꯄꯨꯝꯕ ꯇꯥꯔꯕ ꯊꯦꯝꯕꯨꯡꯗꯨ ꯎꯆꯤꯉꯧꯅ ꯅꯨꯡꯉꯥꯏꯅ ꯍꯤꯡꯈ꯭ꯔꯦ ꯇꯥꯕꯗ ꯑꯁꯨꯛꯀꯤ ꯃꯇꯤꯛ ꯁꯥꯎꯅꯤꯡꯂꯝꯃꯤ ꯊꯦꯝꯕꯨꯡ ꯃꯥꯒ ꯍꯨꯔꯥꯟꯕ ꯆꯠꯃꯤꯟꯅꯕ ꯃꯃꯥꯟꯅꯕ ꯑꯅꯤꯗ ꯑꯣꯟꯁꯤꯟꯗꯨꯅ ꯎꯆꯤꯉꯧꯗꯣ ꯍꯨꯔꯥꯟ ꯆꯤꯊꯤ ꯇꯧꯗꯅ ꯏꯅꯥꯛ ꯀꯩꯔꯥꯛ ꯈꯨꯟꯗꯅ ꯀꯌꯥꯝ ꯅꯨꯡꯉꯥꯏꯅ ꯂꯩꯅꯣ ꯌꯦꯡꯉꯨ ꯍꯨꯔꯥꯟꯕꯅ ꯑꯩꯅ ꯇꯝꯕꯤꯈꯤꯕ ꯑꯗꯨꯒ ꯅꯨꯡꯉꯥꯏꯕꯅ ꯃꯥꯅ ꯐꯪꯈꯤꯕ ꯎꯄꯥꯏ ꯑꯃ ꯅꯠꯇ꯭ꯔꯒ ꯎꯄꯥꯏ ꯑꯃ ꯇꯧꯔꯒ ꯃꯥꯕꯨ ꯍꯥꯠꯀꯗꯕꯅꯤ ꯃꯃꯥꯟꯅꯕ ꯑꯃꯅ ꯄꯪꯕ ꯃꯤꯗꯤ ꯍꯥꯠꯄ ꯌꯥꯝꯅ ꯂꯥꯏꯗ ꯏꯇꯥꯎꯅ ꯄꯥꯝꯂꯤꯕ ꯅꯤꯡꯂꯤꯕ ꯈꯨꯗꯤꯡꯗꯣ ꯄꯥꯡꯊꯣꯛꯂꯁꯤ ꯏꯇꯥꯎ ꯅꯨꯡꯉꯥꯏꯕꯅ ꯑꯩꯈꯣꯏꯒꯤꯁꯨ ꯅꯨꯡꯉꯥꯏꯕ ꯑꯃꯅꯤ ꯄꯥꯎꯗꯨ ꯇꯥꯕꯗ ꯊꯦꯝꯕꯨꯡꯗꯨ ꯍꯔꯥꯎꯔꯗꯨꯅ ꯐꯔꯦ ꯑꯗꯨꯗꯤ ꯑꯩꯈꯣꯏ ꯑꯍꯨꯝ ꯄꯨꯜꯂꯒ ꯎꯆꯤꯉꯧꯒꯤ ꯃꯅꯥꯛꯇ ꯆꯠꯁꯤ ꯃꯥꯕꯨ ꯍꯥꯠꯂꯒ ꯃꯥꯒꯤ ꯂꯩꯖꯕ ꯃꯔꯜ ꯃꯊꯨꯝ ꯄꯨꯝꯕ ꯑꯩꯈꯣꯏꯅ ꯂꯣꯏꯅ ꯑꯣꯏꯒꯗꯕꯅꯤ ꯋꯥꯍꯩ ꯈꯔꯁꯤ ꯍꯥꯏꯅꯗꯨꯅ ꯃꯃꯥꯟꯅꯕꯁꯤꯡꯗꯨ ꯊꯪꯅꯕ ꯈꯨꯟꯗ ꯂꯥꯛꯂꯤ ꯊꯦꯝꯕꯨꯡꯒ ꯃꯃꯥꯟꯅꯕ ꯑꯅꯤꯒ ꯂꯥꯛꯄꯗꯨꯗ ꯎꯆꯤꯉꯧꯁꯨ ꯍꯔꯥꯎꯔꯗꯨꯅ ꯏꯇꯥꯎ ꯑꯩꯒꯤ ꯅꯥꯛꯇ ꯊꯥꯖꯗꯅ ꯂꯥꯛꯄꯁꯤꯗꯤ ꯑꯩ ꯌꯥꯝꯅ ꯍꯔꯥꯎꯔꯤ ꯏꯇꯥꯎꯒꯤ ꯊꯧꯖꯥꯜꯗꯒꯤ ꯉꯁꯤꯗꯤ ꯑꯩ ꯌꯥꯝꯅ ꯅꯨꯡꯉꯥꯏꯅ ꯅꯤꯡꯊꯧꯅ ꯄꯤꯕ ꯁꯅꯥ ꯂꯨꯄꯥꯁꯤꯡꯁꯤꯅ ꯂꯦꯝꯅ ꯄꯥꯅ ꯀꯣꯟꯅꯅ ꯆꯥꯔꯦ ꯏꯇꯥꯎꯅ ꯅꯨꯡꯉꯥꯏꯅ ꯍꯤꯡꯕꯗꯣ ꯌꯦꯡꯒꯦꯅ ꯂꯥꯛꯂꯤꯕꯅꯤꯅꯦ ꯑꯩꯈꯣꯏꯒꯤꯁꯦ ꯏꯇꯥꯎꯗꯤ ꯌꯨꯝꯒꯁꯦ ꯁꯥꯗꯅ ꯌꯥꯝꯅꯕꯨ ꯅꯨꯡꯉꯥꯏꯅ ꯂꯩꯔꯝꯃꯦꯅꯦ ꯏꯇꯥꯎ ꯌꯨꯝ ꯁꯥꯔꯕꯁꯨ ꯏꯊꯟꯇ ꯂꯩꯕꯅꯤꯅ ꯌꯥꯝꯅ ꯅꯨꯡꯉꯥꯏꯇꯦꯗ ꯑꯩꯗꯤ ꯅꯤꯡꯊꯧꯒꯤ ꯃꯆꯥꯅꯨꯄꯤꯁꯦ ꯑꯣꯟꯊꯣꯛꯅ ꯄꯥꯝꯖꯈ꯭ꯔꯦ ꯌꯥꯔꯒꯗꯤ ꯏꯇꯥꯎꯅ ꯅꯤꯡꯊꯧ ꯃꯆꯥꯅꯨꯄꯤꯁꯦ ꯑꯩꯒꯤ ꯀꯝꯗꯧꯅ ꯑꯣꯏꯒꯅꯤ ꯍꯥꯏꯕꯗꯣ ꯑꯃꯨꯛꯇ ꯇꯥꯛꯄꯤꯔꯝꯈꯣ ꯊꯦꯝꯕꯨꯡꯒꯤ ꯋꯥꯈꯜꯗ ꯑꯩꯈꯣꯏꯅ ꯍꯥꯠꯇ꯭ꯔꯕꯁꯨ ꯅꯤꯡꯊꯧꯅ ꯅꯪꯕꯨ ꯗꯟꯗꯤ ꯄꯤꯗꯨꯅ ꯁꯣꯏꯗꯅ ꯍꯥꯠꯍꯜꯂꯒꯦ ꯈꯪꯒꯅꯤ ꯅꯪꯅ ꯀꯣꯅꯨꯡꯗ ꯁꯤꯕ ꯑꯩꯈꯣꯏꯅ ꯅꯪꯒꯤ ꯅꯔꯜ ꯅꯊꯨꯝ ꯄꯨꯝꯕ ꯃꯨꯟꯗꯨꯅ ꯆꯠꯈꯤꯕ ꯋꯥꯈꯜꯗꯨ ꯈꯟꯅ ꯅꯣꯛꯐꯦꯠ ꯇꯧꯗꯨꯅ ꯎꯆꯤꯉꯧꯕꯨ ꯑꯋꯥꯐꯝꯗ ꯇꯥꯍꯜꯂꯒꯦ ꯈꯜꯂꯤ ꯑꯍꯤꯡ ꯑꯊꯦꯡꯕꯗ ꯎꯆꯤꯉꯧꯅ ꯇꯨꯝꯈ꯭ꯔꯕ ꯃꯇꯨꯡ ꯊꯦꯝꯕꯨꯡ ꯑꯃꯗꯤ ꯃꯥꯒꯤ ꯈꯣꯡꯂꯣꯏ ꯑꯅꯤꯒ ꯂꯣꯏꯅꯅ ꯅꯤꯡꯊꯧ ꯃꯆꯥꯅꯨꯄꯤꯗ ꯄꯤꯊꯛꯅꯕ ꯍꯨ ꯌꯥꯎꯔꯕ ꯃꯍꯤ ꯑꯃ ꯁꯦꯝꯂꯤ ꯃꯊꯪꯒꯤ ꯅꯨꯃꯤꯠꯅꯤ ꯊꯦꯝꯕꯨꯡ ꯃꯥꯅ ꯉꯔꯥꯡ ꯇꯨꯝꯗꯈꯩ ꯁꯦꯝꯈꯤꯕ ꯍꯨ ꯌꯥꯎꯔꯕ ꯃꯍꯤꯗꯨ ꯎꯆꯤꯉꯧꯗ ꯄꯤꯗꯨꯅ ꯏꯗꯥꯎ ꯁꯦ ꯁꯤꯒꯤ ꯃꯍꯤꯁꯦ ꯅꯤꯡꯊꯧ ꯃꯆꯥꯅꯨꯄꯤꯗ ꯄꯤꯊꯛꯎ ꯃꯁꯤꯒꯤ ꯃꯍꯤꯁꯤꯕꯨ ꯏꯇꯥꯎꯅ ꯍꯦꯛ ꯄꯤꯊꯛꯄꯗ ꯅꯤꯡꯊꯧ ꯃꯆꯥꯅꯨꯄꯤꯗꯣ ꯅꯪꯉꯣꯟꯗꯅꯦ ꯀꯣꯏꯏꯟ ꯏꯟꯅꯔꯛꯂꯗꯧꯅꯤ ꯍꯥ ꯍꯣꯏ ꯏꯇꯥꯎ ꯑꯗꯨ ꯍꯥꯏꯗꯨꯅ ꯎꯆꯤꯉꯧꯗꯨ ꯍꯔꯥꯎꯅ ꯊꯦꯝꯕꯨꯡꯅ ꯄꯤꯔꯛꯄ ꯃꯍꯤꯗꯨ ꯄꯨꯗꯨꯅ ꯀꯣꯅꯨꯡꯗ ꯆꯪꯂꯛꯏ ꯇꯥꯟ ꯆꯥꯅꯅ ꯉꯁꯤꯗꯤ ꯅꯤꯡꯊꯧꯒ ꯊꯦꯡꯅꯗ꯭ꯔꯤꯉꯩꯗ ꯅꯤꯡꯊꯧ ꯃꯆꯥꯅꯨꯄꯤꯒ ꯍꯥꯟꯅ ꯃꯥꯌꯣꯛꯅꯔꯤ ꯅꯤꯡꯊꯧꯒꯤ ꯃꯆꯥꯅꯨꯄꯤꯗꯨ ꯍꯦꯛ ꯌꯦꯡꯕꯗ ꯑꯗꯨꯛꯀꯤ ꯃꯇꯤꯛ ꯄꯨꯛꯅꯤꯡ ꯍꯨꯅ ꯐꯖꯩ ꯑꯇꯣꯞꯄ ꯈꯨꯜ ꯀꯌꯥꯗꯒꯤ ꯅꯤꯡꯊꯧ ꯃꯆꯥꯅꯨꯄꯥꯁꯤꯡꯒꯤꯗꯃꯛꯇ ꯇꯥꯂꯣꯏ ꯑꯣꯏꯔꯒꯦ ꯍꯥꯏꯗꯨꯅ ꯂꯥꯛꯅꯈꯤꯕ ꯀꯌꯥꯅꯤ ꯑꯗꯨꯕꯨ ꯉꯁꯤꯗꯤ ꯅꯤꯡꯊꯧ ꯃꯆꯥꯅꯨꯄꯤꯗꯨ ꯃꯑꯣꯡ ꯑꯃ ꯏꯇꯧ ꯇꯧꯏ ꯎꯆꯤꯉꯧ ꯅꯤꯡꯊꯧ ꯃꯆꯥꯅꯨꯄꯤꯗꯨꯗ ꯌꯦꯡꯂꯒ ꯁꯅꯥ ꯏꯕꯦꯝꯃ ꯉꯁꯤꯗꯤ ꯇꯍꯥꯕꯒꯨꯝ ꯇꯧꯏ ꯀꯔꯤ ꯇꯧꯕ ꯌꯥꯎꯔꯕꯒꯦ ꯀꯔꯤꯁꯨ ꯇꯧꯗꯦꯗ ꯅꯍꯥꯛꯄꯨ ꯀꯅꯥꯅꯣ ꯀꯣꯅꯨꯡ ꯑꯁꯤꯗ ꯀꯩꯗꯧꯕ ꯂꯥꯛꯄꯅꯣ ꯎꯆꯤꯉꯧ ꯃꯥꯅ ꯄꯨꯔꯛꯄ ꯃꯍꯤ ꯌꯥꯎꯔꯕ ꯄꯥꯇ꯭ꯔꯗꯨ ꯄꯨꯊꯣꯛꯇꯨꯅ ꯅꯤꯡꯊꯧ ꯃꯆꯥꯅꯨꯄꯤꯗ ꯎꯠꯇꯨꯅ ꯃꯁꯤꯒꯤ ꯃꯍꯤꯁꯦ ꯑꯩꯅ ꯁꯅꯥ ꯏꯕꯦꯝꯃꯗ ꯌꯥꯝꯅ ꯄꯤꯊꯛꯅꯤꯡꯕ ꯂꯪꯇ꯭ꯔꯤꯛ ꯂꯪꯂꯕ ꯄꯥꯇ꯭ꯔꯗꯨꯗ ꯍꯥꯞꯂꯤꯕ ꯃꯍꯤꯗꯨ ꯍꯦꯛ ꯌꯦꯡꯕꯗ ꯌꯥꯝꯅ ꯍꯥꯎꯒꯗꯕ ꯃꯥꯟꯕꯗꯨꯗ ꯅꯤꯡꯊꯧ ꯃꯆꯥꯅꯨꯄꯤꯅ ꯑꯁ ꯌꯥꯝꯅ ꯍꯥꯎꯒꯗꯕ ꯃꯥꯜꯂꯤ ꯑꯗꯨꯗꯤ ꯀꯩ ꯃꯍꯤꯅꯣ ꯁꯤꯕꯣ ꯁꯅꯥ ꯏꯕꯦꯝꯃꯅ ꯁꯤ ꯍꯦꯛ ꯊꯛꯄꯗ ꯁꯛ ꯐꯖꯕꯁꯨ ꯍꯦꯟꯒꯠꯂꯛꯀꯗꯣꯏꯅꯤ ꯁꯤꯗꯤ ꯎꯍꯩꯁꯤꯡꯅ ꯁꯦꯝꯕ ꯌꯥꯝꯅ ꯍꯥꯎꯕ ꯃꯍꯤꯅꯤ ꯅꯤꯡꯊꯧ ꯃꯆꯥꯅꯨꯄꯤꯗꯨ ꯍꯔꯥꯎꯅ ꯎꯆꯤꯉꯧꯗꯒꯤ ꯄꯥꯇ꯭ꯔꯗꯨ ꯂꯧꯗꯨꯅ ꯌꯥꯝꯅ ꯍꯥꯎꯅ ꯃꯍꯤ ꯑꯗꯨ ꯊꯛꯂꯝꯃꯤ ꯃꯍꯤ ꯑꯗꯨ ꯍꯦꯛ ꯊꯛꯄ ꯂꯣꯏꯕꯒ ꯅꯤꯡꯊꯧ ꯃꯆꯥꯅꯨꯄꯤꯗꯣ ꯈꯪꯍꯧꯗꯅ ꯂꯝꯌꯥꯏꯗꯨꯗ ꯂꯦꯞꯊꯔꯛꯂꯝꯃꯤ ꯎꯆꯤꯉꯧꯗꯤ ꯃꯉꯣꯟꯗ ꯅꯤꯡꯊꯧ ꯃꯆꯥꯅꯨꯄꯤꯅ ꯏꯅꯔꯛꯂꯅꯤ ꯈꯜꯂꯨꯕꯅꯤ ꯑꯗꯨꯕꯨ ꯇꯧꯔꯛꯂꯤꯕ ꯃꯑꯣꯡ ꯑꯗꯨꯗ ꯃꯥꯁꯨ ꯑꯁꯨꯛꯀꯤ ꯃꯇꯤꯛ ꯄꯥꯈꯠꯂꯝꯃꯤ ꯎꯆꯤꯉꯧ ꯃꯀꯣꯛꯇ ꯄꯥꯏꯗꯨꯅ ꯀꯔꯤꯅꯣ ꯑꯩꯅ ꯇꯧꯔꯤꯕꯁꯤꯕꯣ ꯅꯤꯡꯊꯧ ꯃꯆꯥꯅꯨꯄꯤꯁꯤ ꯇꯨꯝꯊꯣꯛꯈ꯭ꯔꯦꯅꯦ ꯏꯇꯥꯎꯅ ꯄꯤꯔꯛꯄ ꯃꯍꯤꯁꯤꯕꯨ ꯇꯨꯝꯅꯕ ꯑꯣꯏꯕ ꯖꯥꯠꯂꯥ ꯋꯥꯈꯜ ꯈꯜꯂꯤꯉꯩ ꯀꯥꯗꯨꯗ ꯃꯤ ꯑꯃ ꯆꯪꯂꯛꯄꯒꯤ ꯁꯥꯍꯨꯝ ꯐꯪꯕꯗꯨꯗ ꯎꯆꯤꯉꯧꯅ ꯑꯣꯟꯊꯣꯛꯇꯨꯅ ꯌꯦꯡꯂꯨꯕꯗ ꯅꯤꯡꯊꯧ ꯃꯆꯥꯅꯨꯄꯤ ꯑꯣꯏꯔꯝꯃꯤ ꯎꯆꯤꯉꯧ ꯏꯉꯛꯅ ꯆꯪꯂꯛꯂꯤꯕ ꯅꯤꯡꯊꯧ ꯃꯆꯥꯅꯨꯄꯤꯗꯨꯗ ꯑꯃꯨꯛ ꯌꯦꯡ ꯃꯥꯡꯗ ꯏꯁꯤꯁꯤꯅ ꯇꯨꯝꯂꯤꯕꯤ ꯅꯤꯡꯊꯧ ꯃꯆꯥꯅꯨꯄꯤꯗꯨꯗ ꯑꯃꯨꯛ ꯌꯦꯡ ꯇꯧꯏ ꯑꯅꯤꯃꯛ ꯃꯁꯛ ꯆꯞ ꯃꯥꯟꯅꯩ ꯀꯔꯤꯁꯨ ꯈꯦꯠꯅꯗꯦ ꯃꯇꯧꯗꯨꯗ ꯎꯆꯤꯉꯧ ꯃꯊꯥ ꯁꯥꯕ ꯍꯦꯟꯒꯠꯂꯛꯏ ꯃꯇꯥꯡꯗꯨꯗ ꯅꯤꯡꯊꯧ ꯑꯃꯗꯤ ꯃꯥꯒꯤ ꯃꯅꯥꯏꯁꯤꯡꯒ ꯂꯣꯏꯅꯅ
ꯀꯥꯗꯨꯗ ꯄꯨꯂꯞ ꯆꯪꯂꯛꯏ꯫ ꯍꯟꯗꯛꯇꯤ ꯎꯆꯤꯉꯧꯅ ꯃꯥꯡꯗ ꯇꯨꯝꯂꯤꯕꯤ ꯅꯨꯄꯤꯗꯨ ꯌꯦꯡꯂꯨꯕꯗ ꯍꯤꯡꯁꯥꯕꯤ ꯑꯃ ꯑꯣꯏꯔꯝꯃꯤ꯫ ꯃꯇꯧꯗꯨꯗ ꯅꯤꯡꯊꯧ ꯃꯆꯥꯅꯨꯄꯤ ꯑꯁꯦꯡꯕꯗꯨꯅ "ꯄꯥꯕ, ꯇꯨ ꯌꯦꯡꯕꯤꯌꯨ, ꯑꯩꯉꯣꯟꯗ ꯍꯥꯠꯀꯅꯤ ꯍꯥꯏꯗꯨꯅ ꯀꯤꯍꯜꯂꯝꯕ ꯍꯤꯡꯁꯥꯕꯤ, ꯑꯩꯒ ꯁꯛ ꯃꯥꯟꯅꯅ ꯑꯣꯟꯕ ꯉꯝꯕꯤꯗꯣ ꯃꯥꯡꯗ ꯂꯩꯔꯤꯕ ꯅꯨꯄꯥꯁꯤꯅ ꯍꯥꯠꯈ꯭ꯔꯦ." ꯅꯤꯡꯊꯧ ꯎꯆꯤꯉꯧꯗ ꯌꯦꯡꯗꯨꯅ "ꯅꯨꯄꯥ ꯃꯆꯥ, ꯉꯁꯤꯗꯤ ꯅꯪꯅ ꯑꯩꯒꯤ ꯏꯆꯥꯅꯨꯄꯤꯒꯤ ꯃꯊ꯭ꯋꯥꯏ ꯀꯟꯕꯤꯔꯕꯅꯤ꯫ ꯍꯤꯡꯁꯥꯕꯤꯁꯤꯅ ꯑꯩꯒꯤ ꯏꯆꯥꯅꯨꯄꯤꯕꯨ ꯃꯊ꯭ꯋꯥꯏ ꯂꯧꯒꯦ ꯍꯣꯠꯅꯔꯝꯕꯇ ꯅꯠꯇꯅ ꯀꯣꯅꯨꯡ ꯑꯁꯤꯕꯨꯁꯨ ꯃꯥꯡ ꯇꯥꯛꯅꯕ ꯀꯌꯥ ꯑꯃ ꯁꯤꯜꯂꯝꯂꯤꯕꯅꯤ꯫ ꯅꯍꯥꯛꯀꯤ ꯃꯇꯤꯛ ꯃꯌꯥꯏꯁꯦ ꯅꯤꯡꯊꯧ ꯑꯣꯏꯅ ꯑꯁꯨꯛꯀꯤ ꯃꯇꯤꯛ ꯄꯦꯟꯈ꯭ꯔꯦ꯫ ꯅꯍꯥꯛꯀꯤ ꯏꯆꯝ ꯆꯝꯖꯕ ꯏꯄꯪ ꯄꯪꯖꯕ ꯅꯇꯧꯗꯨꯁꯨ ꯈꯨꯜ ꯑꯁꯤ ꯈꯛꯇ ꯅꯠꯇꯅ ꯅꯤꯡꯊꯧꯒꯤ ꯄꯨꯟꯁꯤꯁꯤꯕꯨꯁꯨ ꯀꯟꯕꯤꯔꯕꯅꯤ꯫ ꯑꯗꯨꯅ ꯉꯁꯤ ꯍꯥꯏꯔꯤꯕ ꯅꯨꯃꯤꯠ ꯑꯁꯤꯗꯒꯤ ꯍꯧꯅ ꯀꯅꯥ ꯂꯩꯇ꯭ꯔꯕ ꯅꯥꯏꯇꯣꯝ ꯇꯥꯔꯕ ꯅꯍꯥꯛꯄꯨ ꯑꯩꯒꯤ ꯅꯤꯡꯊꯧ ꯀꯣꯅꯨꯡꯁꯤꯗ ꯑꯩꯒꯤ ꯏꯆꯥꯅꯨꯄꯤꯒ ꯄꯨꯟꯅ ꯂꯩꯃꯤꯟꯅꯍꯜꯂꯒꯦ ꯍꯥꯏꯕ ꯋꯥꯈꯜꯁꯦ ꯑꯩꯍꯥꯛꯅ ꯈꯜꯂꯤ꯫ ꯃꯁꯤꯗ ꯅꯍꯥꯛꯀꯤ ꯑꯄꯥꯝ ꯄꯥꯝꯗꯗꯣ ꯍꯥꯏꯔꯣꯗꯣ." ꯎꯆꯤꯉꯧ ꯍꯔꯥꯎꯕꯒꯤ ꯄꯟꯈꯩ ꯂꯥꯟꯈ꯭ꯔꯦ ꯅꯤꯡꯊꯧꯗ ꯃꯈꯨꯠ ꯑꯅꯤ ꯈꯨꯔꯨꯝꯗꯨꯅ "ꯏꯅꯤꯡꯊꯧ, ꯅꯅꯥꯏꯒꯤꯗꯤ ꯂꯥꯏꯕꯛ ꯌꯥꯝꯅ ꯐꯕꯅꯤ ꯇꯥꯛꯄꯤꯔꯤꯕꯗꯣ꯫ ꯅꯤꯡꯊꯧꯒꯤ ꯑꯄꯥꯝꯕꯗ ꯇꯣꯜꯂꯕ ꯑꯩꯍꯥꯛꯅ ꯀꯔꯤꯁꯨ ꯑꯌꯦꯠꯄ ꯂꯩꯖꯗꯦ." ꯑꯁꯨꯝꯅ ꯅꯤꯡꯊꯧ ꯀꯣꯅꯨꯡꯗ ꯄꯨꯡꯖꯥꯎ ꯊꯤꯟꯗꯨꯅ ꯎꯆꯤꯉꯧ ꯑꯃꯗꯤ ꯅꯤꯡꯊꯧ ꯃꯆꯥꯅꯨꯄꯤꯒ ꯂꯣꯏꯅꯅ ꯄꯨꯟꯁꯤ ꯂꯩꯄꯨꯟ ꯁꯦꯝꯅꯕ ꯂꯩꯕꯥꯛ ꯃꯤꯌꯥꯝꯗ ꯄꯥꯎꯖꯦꯟꯈ꯭ꯔꯦ꯫ ꯑꯁꯨꯝ ꯇꯧꯗꯅ ꯑꯁꯣꯝꯗ ꯊꯦꯝꯃꯨꯡꯒ ꯃꯃꯥꯟꯅꯕ ꯑꯅꯤꯒꯅ ꯎꯆꯤꯉꯧꯒꯤ ꯑꯔꯩꯕ ꯄꯣꯠꯆꯩ ꯈꯨꯗꯤꯡꯃꯛ ꯍꯨꯔꯥꯟꯒꯅꯤ ꯍꯥꯏꯅ ꯇꯧꯔꯝꯕꯗꯨ ꯈꯨꯟꯖꯥ ꯑꯅꯤꯅ ꯊꯦꯡꯅꯕꯗꯒꯤ ꯐꯥꯗꯨꯅ ꯃꯈꯣꯏ ꯑꯍꯨꯝꯕꯨ ꯍꯨꯔꯥꯜꯂꯝꯕꯒꯤ ꯗꯟꯗꯤ ꯑꯣꯏꯅ ꯃꯄꯨꯟꯁꯤ ꯆꯨꯞꯄ ꯎꯃꯪ ꯉꯥꯛꯁꯤꯜꯍꯟꯕꯗ ꯐꯥꯗꯣꯛꯄꯤꯈ꯭ꯔꯦ꯫ ꯑꯁꯨꯝꯅ ꯃꯥꯅ ꯇꯧꯖꯔꯨꯕꯒꯤ ꯃꯍꯩꯅ ꯀꯣꯟꯅꯊꯪꯗ ꯑꯋꯥꯕ ꯅꯪꯈ꯭ꯔꯦ꯫ ꯑꯗꯨꯕꯨ ꯏꯄꯪ ꯄꯪꯖꯕ ꯏꯆꯝ ꯆꯝꯖꯕ ꯎꯆꯤꯉꯧꯒꯤ ꯄꯨꯟꯁꯤꯕꯨꯅ ꯑꯁꯨꯛꯀꯤ ꯃꯇꯤꯛ ꯋꯥꯠꯇ ꯄꯥꯗꯅ ꯍꯔꯥꯎ ꯇꯌꯥꯝꯅ ꯋꯥꯈꯜ ꯅꯨꯡꯉꯥꯏꯅ ꯅꯤꯡꯊꯧ ꯃꯆꯥꯅꯨꯄꯤꯒ ꯄꯨꯟꯅ ꯄꯨꯟꯁꯤ ꯆꯨꯞꯄ ꯂꯩꯃꯤꯟꯅꯔꯝꯃꯤ꯫